ꯍꯦꯜꯂꯣ ꯐ꯭ꯔꯦꯟꯁ, ꯃꯌꯥꯝ ꯅꯨꯡꯉꯥꯏꯔꯤꯀꯣ? ꯉꯁꯤꯒꯤ ꯄꯥꯔꯥꯗ ꯑꯩꯈꯣꯏ ꯖꯣꯕꯀꯤꯗꯃꯛ ꯏꯟꯇꯔꯚ꯭ꯌꯨ ꯇꯧꯕ ꯃꯇꯝꯗ ꯀꯔꯝꯍꯥꯏꯅ ꯁꯦꯜꯐ ꯏꯟꯇ꯭ꯔꯣꯗꯛꯁꯟ ꯄꯤꯒꯗ꯭ꯔꯥ ꯍꯥꯏꯕꯒꯤ ꯃꯇꯥꯡꯗ ꯏꯪꯂꯤꯁ ꯑꯃꯁꯨꯡ ꯍꯤꯟꯗꯤꯗ ꯇꯝꯕ ꯐꯪꯒꯅꯤꯀꯣ꯫ How to introduce yourself. Introduce ꯇꯧꯕ ꯃꯇꯝꯗ ꯑꯍꯥꯟꯕꯗ ꯒ꯭ꯔꯤꯠ ꯇꯧꯒꯅꯤ꯫ ꯒꯨꯗ ꯃꯣꯔꯅꯤꯡ ꯅꯠꯇ꯭ꯔꯒ ꯒꯨꯗ ꯑꯥꯐꯇꯔꯅꯨꯟ ꯅꯠꯇ꯭ꯔꯒ ꯒꯨꯗ ꯏꯚꯅꯤꯡ ꯍꯥꯏꯔꯒ ꯒ꯭ꯔꯤꯠ ꯇꯧꯕ ꯃꯇꯨꯡꯗ ꯃꯤꯡ ꯍꯥꯏꯒꯅꯤ, ꯅꯦꯝ꯫ ꯑꯗꯨꯒꯤ ꯃꯇꯨꯡꯗ ꯂꯩꯐꯝ, ꯂꯩꯐꯝ ꯍꯥꯏꯒꯅꯤ꯫ ꯑꯗꯨꯒꯤ ꯃꯇꯨꯡꯗ ꯐꯦꯃꯤꯂꯤꯒꯤ ꯃꯔꯝꯗ ꯍꯥꯏꯒꯅꯤ꯫ ꯐꯦꯃꯤꯂꯤꯒꯤ ꯃꯔꯝꯗ ꯍꯥꯏꯕ ꯃꯇꯨꯡꯗ ꯀ꯭ꯋꯥꯂꯤꯐꯤꯀꯦꯁꯟ ꯍꯥꯏꯒꯅꯤ꯫ ꯀ꯭ꯋꯥꯂꯤꯐꯤꯀꯦꯁꯟꯒꯤ ꯃꯇꯨꯡꯗ ꯑꯦꯗꯤꯁꯅꯦꯜ ꯀ꯭ꯋꯥꯂꯤꯐꯤꯀꯦꯁꯟ ꯅꯠꯇ꯭ꯔꯒ ꯁ꯭ꯀꯤꯜꯁ ꯂꯩꯔꯗꯤ ꯑꯗꯨꯒꯤ ꯃꯇꯥꯡꯗ ꯍꯥꯏꯒꯅꯤ꯫ ꯑꯗꯨꯒꯤ ꯃꯇꯨꯡꯗ ꯋꯥꯔꯛ ꯑꯦꯛꯁꯄꯤꯔꯤꯌꯦꯟꯁ, ꯋꯥꯔꯛ ꯑꯦꯛꯁꯄꯤꯔꯤꯌꯦꯟꯁ ꯂꯩꯔꯗꯤ ꯑꯗꯨꯒꯤ ꯃꯔꯝꯗ ꯍꯥꯏꯒꯅꯤ꯫ ꯑꯗꯨꯒ ꯍꯣꯕꯤ, ꯍꯣꯕꯤ ꯃꯇꯨꯡꯗ ꯀꯟꯀ꯭ꯂꯨꯖꯟ, ꯀꯟꯀ꯭ꯂꯨꯖꯟ ꯍꯥꯏꯔꯒ ꯁꯦꯜꯐ ꯏꯟꯇ꯭ꯔꯣꯗꯛꯁꯟ ꯂꯣꯏꯒꯅꯤ꯫ Please tell me about yourself ꯍꯥꯏꯔꯤꯕ ꯀ꯭ꯋꯦꯁꯆꯟ ꯑꯁꯤ ꯏꯟꯇꯔꯚ꯭ꯌꯨ ꯇꯧꯕ ꯃꯇꯝꯗ ꯀꯝꯄꯜꯁꯔꯤ ꯍꯪꯉꯛꯀꯗꯧꯔꯕ ꯀ꯭ꯋꯦꯁꯆꯟꯅꯤꯀꯣ꯫ Please tell me about yourself. English. Good morning, sir. My name is John. I belong to Imphal ꯅꯠꯇ꯭ꯔꯒ I am from Imphal ꯍꯥꯏꯒꯗꯕ ꯀꯣ꯫ Good morning, sir. My name is John. I belong to Imphal. Next. ꯑꯗꯨꯒꯤ ꯃꯇꯨꯡꯗ ꯐꯦꯃꯤꯂꯤꯒꯤ ꯃꯔꯝꯗ ꯍꯥꯏꯒꯅꯤ꯫ ꯐꯦꯃꯤꯂꯤꯒꯤ ꯃꯔꯝꯗ ꯀꯃꯥꯏ ꯍꯥꯏꯒꯅꯤ? In my family, apart from my parents, I have two elder brothers and one younger sister ꯍꯥꯏꯒꯗꯕ꯫ ꯕ꯭ꯔꯗꯔꯁꯤꯗ ꯑꯦꯁ ꯋꯥꯠꯄꯅꯦ, ꯑꯦꯁ ꯍꯥꯞꯀꯗꯕ꯫ In my family, apart from my parents, I have two elder brothers and one younger sister ꯍꯥꯏꯒꯗꯕ꯫ ꯐꯦꯃꯤꯂꯤꯒꯤ ꯍꯥꯏꯕ ꯃꯇꯨꯡꯗ ꯑꯃꯨꯛ ꯀ꯭ꯋꯥꯂꯤꯐꯤꯀꯦꯁꯟꯒꯤ ꯃꯇꯥꯡꯗ ꯍꯥꯏꯒꯅꯤ꯫ I am in 12th standard. Class 12 ꯇꯝꯕ ꯑꯣꯏꯔꯕꯗꯤ I am in 12th standard ꯍꯥꯏꯒꯅꯤ꯫ ꯑꯗꯨꯒ ꯒ꯭ꯔꯦꯖꯨꯑꯦꯁꯟ ꯂꯣꯏꯔꯕ ꯑꯣꯏꯔꯕꯗꯤ I am a graduate ꯍꯥꯏꯒꯅꯤ꯫ ꯅꯠꯇ꯭ꯔꯒ ꯒ꯭ꯔꯦꯖꯨꯑꯦꯁꯟ ꯇꯝꯃꯤꯕ ꯑꯣꯏꯔꯕꯗꯤ "I am pursuing graduation" ꯍꯥꯏꯒꯅꯤ꯫ ꯅꯠꯇ꯭ꯔꯒ ꯄꯣꯁ ꯒ꯭ꯔꯦꯖꯨꯑꯦꯁꯟ ꯑꯣꯏꯔꯕꯗꯤ "I am post graduation" ꯍꯥꯏꯒꯗꯕ꯫ Next, additional qualification. Qualification ꯃꯇꯨꯡꯗ ꯑꯦꯗꯤꯁꯅꯦꯜ ꯀ꯭ꯋꯥꯂꯤꯐꯤꯀꯦꯁꯟꯒꯤ ꯃꯇꯥꯡꯗ ꯍꯥꯏꯒꯅꯤ꯫ I have done 3 months basic computer course from 5th June to 4th September in 2023 ꯍꯥꯏꯒꯅꯤ꯫ I have done 3 months basic computer course from 5th June to 4th September in 2023. Experience. ꯑꯗꯨꯒꯤ ꯃꯇꯨꯡꯗ ꯑꯦꯛꯁꯄꯤꯔꯤꯌꯦꯟꯁ, ꯑꯦꯅꯤ ꯋꯥꯔꯛ ꯑꯦꯛꯁꯄꯤꯔꯤꯌꯦꯟꯁ ꯂꯩꯔꯗꯤ ꯍꯥꯏꯒꯅꯤ꯫ ꯑꯦꯛꯁꯄꯤꯔꯤꯌꯦꯟꯁ ꯀꯔꯤꯁꯨ ꯂꯩꯇꯕ ꯑꯣꯏꯔꯕꯗꯤ "I am a fresher" ꯍꯥꯏꯒꯅꯤ꯫ ꯑꯍꯥꯟꯕ ꯖꯣꯕ ꯏꯟꯇꯔꯚ꯭ꯌꯨ ꯆꯠꯄ ꯑꯣꯏꯔꯕꯗꯤ "I am a fresher" ꯍꯥꯏꯒꯅꯤ ꯀꯣ꯫ ꯅꯠꯇ꯭ꯔꯒ ꯋꯥꯔꯛ ꯑꯦꯛꯁꯄꯤꯔꯤꯌꯦꯟꯁ ꯂꯩꯔꯕꯗꯤ ꯁꯨꯃꯥꯏꯅ ꯍꯥꯏꯕ ꯌꯥꯏ, "I have 2 years experience in web development" ꯍꯥꯏꯕ꯫ "I have 2 years experience in web development." ꯀꯔꯤ ꯊꯕꯛꯇ ꯑꯦꯛꯁꯄꯤꯔꯤꯌꯦꯟꯁ ꯂꯩꯕ꯭ꯔꯥ ꯍꯥꯏꯕꯗꯨ ꯍꯥꯏꯒꯗꯧꯕ, ꯋꯦꯕ ꯗꯤꯕꯂꯞꯃꯦꯟꯗ ꯂꯩꯕ꯭ꯔꯥ ꯅꯠꯇ꯭ꯔꯒ ꯀꯔꯝꯕ ꯊꯕꯛꯇ ꯑꯦꯛꯁꯄꯤꯔꯤꯌꯦꯟꯁ ꯂꯩꯕ꯭ꯔꯥ ꯍꯥꯏꯕꯗꯨ ꯍꯥꯏꯒꯅꯤ꯫ ꯑꯗꯨ ꯅꯠꯇ꯭ꯔꯒ "I have 2 years experience working with Reliance company as a manager" ꯍꯥꯏꯔꯁꯨ ꯌꯥꯏꯀꯣ꯫ ꯃꯦꯅꯦꯖꯔ ꯑꯣꯏꯅ ꯆꯍꯤ 2 ꯊꯕꯛ ꯁꯨꯕ ꯑꯦꯛꯁꯄꯤꯔꯤꯌꯦꯟꯁ ꯂꯩꯔꯕꯗꯤ ꯁꯨꯃꯥꯏꯅ ꯍꯥꯏꯒꯅꯤ, "I have 2 years experience working with Reliance company as a manager" ꯍꯥꯏꯒꯗꯕ꯫ ꯑꯗꯨ ꯃꯇꯨꯡꯗ ꯍꯣꯕꯤ ꯍꯥꯏꯒꯅꯤ꯫ "My hobby is listening to music" ꯍꯥꯏꯒꯗꯕ꯫ ꯃ꯭ꯌꯨꯖꯤꯛ ꯇꯥꯕꯁꯦ ꯑꯩꯒꯤ ꯍꯣꯕꯤꯅꯤ ꯍꯥꯏꯒꯦ ꯍꯥꯏꯔꯗꯤ, "My hobby is listening to music." ꯅꯠꯇ꯭ꯔꯒ "I love playing football." ꯑꯗꯨ ꯐꯨꯠꯕꯣꯜ ꯁꯥꯟꯅꯕ ꯄꯥꯝꯕ ꯃꯤꯑꯣꯏ ꯑꯣꯏꯔꯒꯅ "I love playing football" ꯍꯥꯏꯒꯅꯤ꯫ ꯅꯠꯇ꯭ꯔꯒ ꯑꯃꯗꯒꯤ ꯍꯦꯟꯅ ꯂꯩꯕ ꯍꯣꯕꯤ ꯂꯩꯔꯕꯗꯤ ꯁꯨꯃꯥꯏꯅ ꯍꯥꯏꯕ ꯌꯥꯏ, "My hobbies are reading newspaper, listening music and playing football" ꯍꯥꯏꯔꯁꯨ ꯌꯥꯏ꯫ "My hobbies are reading newspaper, listening music and playing football." Next, hobby ꯍꯥꯏꯕ ꯃꯇꯨꯡꯗ ꯀꯟꯀ꯭ꯂꯨꯖꯟꯗ ꯏꯇꯦꯟ ꯇꯦꯟꯅ ꯁꯨꯃꯥꯏꯅ ꯍꯥꯏꯒꯗꯕꯅꯤ, "That's all about me, thank you" ꯍꯥꯏꯔꯒ ꯁꯦꯜꯐ ꯏꯟꯇ꯭ꯔꯣꯗꯛꯁꯟ ꯂꯣꯏꯔꯦꯀꯣ꯫ Next, Hindi. In Hindi, self introduction. Self introduction ꯍꯤꯟꯗꯤꯗ ꯀꯔꯝꯍꯥꯏꯅ ꯍꯥꯏꯒꯅꯤ? "Good morning, sir. मेरा नाम जॉन है। मैं इम्फाल का हूँ" ꯅꯠꯇ꯭ꯔꯒ "इम्फाल से हूँ" ꯍꯥꯏꯕ ꯌꯥꯏ꯫ "Good morning, sir. मेरा नाम जॉन है। मैं इम्फाल का हूँ" ꯅꯠꯇ꯭ꯔꯒ "इम्फाल से हूँ"꯫ ꯑꯗꯨꯒꯤ ꯃꯇꯨꯡꯗ ꯐꯦꯃꯤꯂꯤ, ꯐꯦꯃꯤꯂꯤꯒꯤ ꯃꯔꯝꯗ ꯍꯤꯟꯗꯤꯗ ꯀꯔꯝꯍꯥꯏꯅ ꯍꯥꯏꯒꯅꯤ? "मेरा परिवार में मेरा माता पिता के अलावा मेरा दो बड़े भाई और एक छोटी बहन है।" मेरा परिवार में मेरा माता पिता के अलावा मेरा दो बड़े भाई और एक छोटी बहन है ꯍꯥꯏꯕꯀꯣ꯫ ꯄꯔꯤꯋꯥꯔ ꯍꯥꯏꯕꯗꯤ ꯐꯦꯃꯤꯂꯤ ꯍꯥꯏꯕ, ꯃꯥꯇꯥ ꯄꯤꯇꯥ ꯍꯥꯏꯕꯗꯤ ꯏꯃꯥ ꯏꯄꯥ ꯍꯥꯏꯕ, ꯕꯔꯦ ꯚꯥꯏ ꯍꯥꯏꯕꯗꯤ ꯏꯌꯥꯝꯕ, ꯁꯣꯇꯤ ꯕꯍꯦꯟ ꯍꯥꯏꯕꯗꯤ ꯏꯆꯟꯅꯨꯄꯤ ꯍꯥꯏꯕ ꯀꯣ꯫ ꯅꯦꯛꯁ, ꯀ꯭ꯋꯥꯂꯤꯐꯤꯀꯦꯁꯟ꯫ ꯀ꯭ꯋꯥꯂꯤꯐꯤꯀꯦꯁꯟꯒꯤ ꯃꯇꯥꯡꯗ ꯍꯤꯟꯗꯤꯗ ꯀꯔꯝꯍꯥꯏꯅ ꯍꯥꯏꯒꯅꯤ? मैं 12 स्टैंडर्ड में हूँ। मैं 12 स्टैंडर्ड में हूँ। ꯑꯩ ꯀ꯭ꯂꯥꯁ 12ꯅꯤ ꯍꯥꯏꯕ꯫ मैं ग्रेजुएट हूँ। ꯑꯩ ꯒ꯭ꯔꯦꯖꯨꯋꯦꯠꯅꯤ ꯍꯥꯏꯕ꯫ मैं ग्रेजुएशन कर रहा हूँ ꯍꯥꯏꯕꯗꯤ ꯑꯩ ꯒ꯭ꯔꯦꯖꯨꯋꯦꯁꯟ ꯇꯝꯂꯤꯕꯅꯤ ꯍꯥꯏꯕ꯫ मैं पोस्ट ग्रेजुएट हूँ ꯍꯥꯏꯕꯗꯤ ꯑꯩ ꯄꯣꯁ ꯒ꯭ꯔꯦꯖꯨꯋꯦꯠꯅꯤ ꯍꯥꯏꯕꯅꯤꯀꯣ꯫ ꯀ꯭ꯋꯥꯂꯤꯐꯤꯀꯦꯁꯟ ꯍꯥꯏꯕ ꯃꯇꯨꯡꯗ ꯑꯃꯨꯛꯀ ꯑꯦꯗꯤꯁꯅꯦꯜ ꯀ꯭ꯋꯥꯂꯤꯐꯤꯀꯦꯁꯟꯒꯤ ꯃꯇꯥꯡꯗ ꯑꯃꯨꯛ ꯍꯥꯏꯒꯅꯤ꯫ मैं 5 जून से 4 सितंबर 2023 में 3 महीने का बेसिक कंप्यूटर कोर्स कर चुका हूँ ꯍꯥꯏꯕ꯫ मैं 5 जून से 4 सितंबर 2023 में 3 महीने का बेसिक कंप्यूटर कोर्स कर चुका हूँ ꯍꯥꯏꯕꯅꯤ꯫ ꯑꯩ 5th ꯖꯨꯟꯗꯒꯤ 4th September 2003 ꯐꯥꯎꯕ ꯊꯥ 3ꯒꯤ ꯕꯦꯁꯤꯛ ꯀꯝꯄ꯭ꯌꯨꯇꯔ ꯀꯣꯔꯁ ꯇꯧꯈ꯭ꯔꯦ ꯍꯥꯏꯕꯅꯤꯀꯣ꯫ ꯅꯦꯛꯁ, ꯑꯗꯨꯒꯤ ꯃꯇꯨꯡꯗ ꯑꯦꯛꯁꯄꯤꯔꯤꯌꯦꯟꯁ, ꯋꯥꯔꯛ ꯑꯦꯛꯁꯄꯤꯔꯤꯌꯦꯟꯁ ꯂꯩꯔꯗꯤ ꯑꯗꯨꯃꯥꯏꯅ ꯍꯥꯏꯒꯅꯤ꯫ ꯀꯔꯤꯝꯇ ꯑꯦꯛꯁꯄꯤꯔꯤꯌꯦꯟꯁ ꯂꯩꯇ꯭ꯔꯤꯕ ꯑꯍꯥꯟꯕ ꯆꯠꯄ ꯑꯣꯏꯔꯕꯗꯤ ꯁꯨꯃꯥꯏꯅ ꯍꯥꯏꯒꯅꯤ, "मैं एक फ्रेशर हूँ" ꯍꯥꯏꯕ꯫ "मैं एक फ्रेशर हूँ"। ꯅꯠꯇ꯭ꯔꯒ "मैं वेब डेवलपमेंट में 2 साल का तजुर्बा है" ꯍꯥꯏꯔꯁꯨ ꯌꯥꯏ꯫ "मैं वेब डेवलपमेंट में 2 साल का तजुर्बा है" ꯍꯥꯏꯕꯗꯤ ꯋꯦꯕ ꯗꯤꯕꯂꯞꯃꯦꯟꯗ ꯑꯩ ꯆꯍꯤ 2ꯒꯤ ꯑꯦꯛꯁꯄꯤꯔꯤꯌꯦꯟꯁ ꯂꯩꯔꯦ ꯍꯥꯏꯕꯅꯦ꯫ ꯑꯗꯨꯒ ꯅꯠꯇ꯭ꯔꯒꯅ "मैं रिलायंस कंपनी में 2 साल मैनेजर के तौर पर काम करने का तजुर्बा है"। "मैं रिलायंस कंपनी में 2 साल मैनेजर के तौर पर काम करने का तजुर्बा है"। ꯑꯩ ꯔꯤꯂꯥꯌꯟꯁ ꯀꯝꯄꯅꯤꯗ ꯆꯍꯤ 2 ꯃꯦꯅꯦꯖꯔ ꯑꯣꯏꯅ ꯊꯕꯛ ꯇꯧꯕꯒꯤ ꯑꯦꯛꯁꯄꯤꯔꯤꯌꯦꯟꯁ ꯂꯩ ꯍꯥꯏꯕꯅꯤ ꯁꯤꯅꯀꯣ꯫ ꯅꯦꯛꯁ, ꯍꯣꯕꯤ ꯃꯇꯥꯡꯗ ꯑꯃꯨꯛ ꯍꯥꯏꯒꯅꯤ꯫ "मेरा हॉबी है गाने सुनना" ꯍꯥꯏꯕꯗꯤ ꯑꯩꯒꯤ ꯍꯣꯕꯤ ꯏꯁꯩ ꯇꯥꯕ ꯍꯥꯏꯕꯅꯤ꯫ "मेरा हॉबी है गाने सुनना"। ꯅꯠꯇ꯭ꯔꯒ ꯁꯨꯃꯥꯏꯅꯁꯨ ꯍꯥꯏꯕ ꯌꯥꯏ, "मैं फुटबॉल खेलना पसंद करता हूँ"꯫ ꯑꯩ ꯐꯨꯠꯕꯣꯜ ꯁꯥꯟꯅꯕ ꯌꯥꯝ ꯄꯥꯝꯃꯤ ꯍꯥꯏꯕꯅꯤ꯫ ꯑꯔꯣꯏꯕꯗ ꯁꯨꯃꯥꯏꯅ ꯍꯥꯏꯒꯗꯕ, "मेरा बारे में इतना ही है सर, thank you" ꯍꯥꯏꯔꯒ ꯂꯣꯏꯔꯦꯀꯣ꯫ "मेरा बारे में इतना ही है सर, thank you" ꯍꯥꯏꯒꯗꯕ꯫ ꯁꯨꯃꯥꯏꯅ ꯐ꯭ꯔꯦꯟꯁ, ꯄꯥꯔꯥ ꯑꯁꯤ ꯇꯦꯟꯇꯛꯅ ꯂꯣꯏꯁꯤꯜꯂꯁꯤ꯫ ꯃꯊꯪꯒꯤ ꯚꯤꯗꯤꯑꯣꯗ ꯑꯃꯨꯛ ꯎꯅꯔꯁꯤ꯫ ꯕꯥꯏ ꯕꯥꯏ꯫